ꯐꯣꯜꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯦꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯇꯦꯝꯕ ꯂꯥꯏꯊꯛꯀꯤ ꯂꯥꯏꯕꯛ꯫ ꯊꯥꯏꯅ ꯃꯃꯥꯡꯉꯩꯗ ꯇꯦꯝꯕ ꯂꯥꯏꯊꯛ ꯀꯧꯕ ꯅꯨꯄꯥ ꯑꯃ ꯂꯩꯔꯝꯃꯤ꯫ ꯃꯍꯥꯛ ꯑꯁꯤ ꯃꯤꯌꯥꯏꯗꯤ ꯆꯟꯁꯤꯜꯂꯛꯂꯦ, ꯑꯗꯨꯕꯨ ꯃꯌꯨꯝ ꯃꯀꯩꯗꯤ ꯄꯥꯟꯗ꯭ꯔꯤ꯫ ꯇꯦꯝꯕ ꯂꯥꯏꯊꯛ ꯅꯨꯄꯤ ꯅꯍꯥ ꯑꯃꯇ ꯃꯄꯨꯛꯅꯤꯡꯗ ꯈꯣꯏꯗꯥꯔꯨꯕ ꯂꯩꯇꯦ꯫ ꯃꯥꯅ ꯄꯥꯝꯖꯕ ꯑꯃꯇꯪ ꯍꯥꯏꯕꯕꯨ ꯂꯩꯀꯥꯏꯗꯨꯗ ꯂꯩꯕ ꯀꯩꯔꯥꯛꯄ ꯐꯝꯅꯥꯏꯕꯒꯤ ꯃꯆꯥꯅꯨꯄꯤ, ꯊꯛꯇ ꯑꯃ ꯁꯥꯠꯇ꯭ꯔꯕꯤ, ꯈꯥꯗ ꯑꯃ ꯄꯣꯝꯗ꯭ꯔꯕꯤ, ꯁꯛ ꯆꯨꯗ ꯃꯄꯥ ꯂꯩꯇꯅ ꯅꯤꯡꯊꯤꯖꯔꯕꯤ, ꯀꯨꯆꯨ ꯇꯉꯥꯡꯅꯔꯕꯤ ꯉꯥꯡꯕꯤꯇꯣꯟ ꯑꯁꯤꯇꯅꯤ꯫ ꯑꯗꯨꯕꯨ ꯇꯦꯝꯕꯒꯤꯗꯃꯛꯇꯗꯤ ꯊꯤꯛ ꯅꯦꯝꯕꯅ ꯊꯥ ꯂꯥꯝꯕꯒꯨꯝꯕꯅꯤ꯫ ꯇꯦꯝꯕ ꯃꯤ ꯄꯤꯛꯏ, ꯃꯨꯁꯤꯟ ꯃꯨꯏ, ꯃꯃꯤꯠ ꯈꯨꯏ, ꯃꯅꯥꯇꯣꯟ ꯅꯝꯃꯤ, ꯃꯈꯣꯏ ꯃꯔꯥꯡ ꯆꯣꯝꯃꯤ, ꯋꯥꯉꯥꯡ ꯈꯣꯟꯗꯥ ꯕ꯭ꯔꯣ ꯕ꯭ꯔꯣ ꯂꯥꯎꯏ꯫ ꯑꯗꯨꯕꯨ ꯇꯦꯝꯕ ꯇꯧꯕ ꯉꯝꯕ ꯃꯤꯅꯤ꯫ ꯃꯔꯝ ꯑꯗꯨꯅ ꯈ꯭ꯋꯥꯏꯅ ꯃꯥꯕꯨ ꯀꯤ ꯇꯨꯀꯠꯆ ꯑꯣꯏꯅ ꯂꯣꯏꯅꯩ꯫ ꯅꯣꯡꯃꯗꯤ ꯇꯦꯝꯕꯅ ꯂꯩꯀꯥꯏꯒꯤ ꯑꯍꯜ ꯂꯃꯟ ꯃꯌꯥꯝ ꯆꯥꯛ ꯀꯧꯖꯔꯒ ꯃꯌꯥꯝ ꯆꯠꯇꯨꯅ ꯀꯩꯔꯥꯛꯄꯗ ꯃꯃꯣꯝ ꯉꯥꯡꯕꯤꯇꯣꯟꯕꯨ ꯃꯥꯒꯤꯗꯃꯛ ꯍꯥꯏꯕꯤꯔꯨꯅꯕ ꯍꯥꯏꯖꯔꯝꯃꯤ꯫ ꯃꯌꯥꯝꯅꯁꯨ ꯃꯥꯅ ꯍꯥꯏꯔꯤꯕ ꯋꯥꯗꯨꯗ ꯌꯥꯗꯕ ꯉꯝꯗ꯭ꯔꯗꯨꯅ ꯅꯣꯡꯃ ꯑꯌꯨꯛ ꯑꯃ ꯆꯠꯇꯨꯅ ꯍꯥꯏꯔꯨꯔꯦ꯫ ꯀꯩꯔꯥꯛꯄꯅ ꯂꯩꯀꯥꯏꯒꯤ ꯑꯍꯜ ꯂꯃꯟꯕꯨ ꯅꯣꯜꯂꯨꯛꯄ ꯎꯠꯇꯨꯅ ꯏꯐ ꯐꯖꯅ ꯌꯥꯅꯤꯡꯗꯕ ꯐꯣꯡꯗꯣꯔꯛꯄ ꯑꯗꯨꯗ ꯃꯌꯥꯝꯁꯨ ꯄꯦꯜꯂꯗꯨꯅ ꯍꯟꯅꯔꯛꯂꯦ꯫ ꯃꯌꯥꯝꯅ ꯇꯝꯕ ꯄꯥꯎ ꯇꯥꯔꯕꯗ ꯇꯦꯝꯕꯅ ꯑꯁꯨꯝꯅ ꯍꯥꯏꯔꯛꯏ, "ꯐꯔꯦ, ꯏꯄꯥ ꯏꯄꯜ ꯃꯌꯥꯝꯅ ꯂꯦꯡꯕꯤꯔꯨꯔꯤꯕ ꯑꯁꯤꯃꯛ ꯌꯥꯝꯅ ꯅꯨꯡꯉꯥꯏꯖꯔꯦ꯫ ꯍꯥꯏꯕ ꯍꯧꯅꯩ ꯍꯥꯏꯕꯒꯤ ꯍꯥꯏꯕꯅꯤ꯫ ꯍꯧꯖꯤꯛꯇꯤ ꯄꯤꯔꯁꯨ ꯂꯧꯅꯤ, ꯄꯤꯗ꯭ꯔꯁꯨ ꯂꯧꯅꯤ꯫ ꯃꯌꯥꯝ ꯄꯨꯝꯅꯃꯛ ꯄꯪꯋꯥ ꯋꯥꯕꯤꯔꯦ꯫" ꯇꯦꯝꯕꯅ ꯑꯁꯨꯝꯅ ꯍꯥꯏꯔꯕꯗ ꯑꯍꯜ ꯂꯃꯟ ꯄꯨꯝꯅꯃꯛ ꯍꯟꯅꯈ꯭ꯔꯦ꯫ ꯇꯦꯝꯕꯗꯨ ꯏꯃꯨꯡꯗ ꯆꯪꯈ꯭ꯔꯒ ꯊꯥꯡꯁꯥꯡ ꯑꯃ ꯂꯧꯊꯣꯛꯂꯨꯔꯦ꯫ ꯊꯥꯡ ꯑꯗꯨ ꯅꯨꯡ ꯑꯃꯗ ꯅꯤꯡꯊꯤꯖꯅ ꯐꯦꯡꯂꯦ꯫ ꯑꯗꯨꯒ ꯃꯗꯨ ꯄꯥꯏꯗꯨꯅ ꯀꯩꯔꯥꯛꯄꯒꯤ ꯇꯨꯔꯦꯟ ꯍꯤꯗꯦꯟ ꯇꯥꯐꯝꯗ ꯉꯥꯡꯕꯤꯇꯣꯟꯅ ꯏꯔꯨꯖꯕ ꯊꯣꯔꯛꯄ ꯉꯥꯏꯗꯨꯅ ꯂꯩꯔꯦ꯫ ꯅꯣꯡꯃꯇꯁꯨ ꯇꯨꯔꯦꯟꯗ ꯏꯔꯨꯖꯕ ꯀꯨꯝꯊꯔꯛꯈꯤꯗ꯭ꯔꯕꯤ ꯉꯥꯡꯕꯤꯇꯣꯟ ꯑꯁꯨꯝ ꯊꯣꯛꯎ ꯍꯥꯏꯗꯨꯅ ꯅꯨꯃꯤꯠꯇꯨꯗꯤ ꯃꯇꯥ ꯈꯔꯒ ꯂꯣꯏꯅꯅ ꯍꯤꯗꯦꯟ ꯇꯥꯐꯝꯗꯨꯗ ꯏꯔꯨꯖꯕ ꯍꯦꯛ ꯀꯨꯝꯊꯔꯛꯂꯝꯃꯤ꯫ ꯇꯥꯟꯖꯥ ꯌꯦꯡꯂꯒ ꯇꯦꯝꯕꯅ ꯉꯥꯡꯕꯤꯇꯣꯟꯒꯤ ꯃꯅꯥꯛꯇ ꯄ꯭ꯔꯞ ꯄ꯭ꯔꯞ ꯆꯪꯁꯤꯜꯂꯒ ꯉꯥꯡꯕꯤꯇꯣꯟꯒꯤ ꯈꯨꯖꯦꯡꯗꯨ ꯇꯥꯞ ꯍꯦꯛ ꯄꯥꯏ꯫ ꯃꯗꯨ ꯎꯕꯗ ꯉꯥꯡꯕꯤꯇꯣꯟꯒꯤ ꯃꯇꯥꯁꯤꯡꯗꯨ ꯀꯤꯔꯗꯨꯅ ꯆꯦꯟꯅꯈ꯭ꯔꯦ꯫ ꯑꯗꯨꯕꯨ ꯉꯥꯡꯕꯤꯇꯣꯟꯗꯤ ꯏꯄꯥ ꯄꯥꯈꯠꯇꯅ ꯑꯁꯨꯝꯅ ꯍꯥꯏꯔꯛꯏ, "ꯇꯥ ꯇꯦꯝꯕ, ꯀꯔꯤꯅꯣ ꯇꯧꯔꯤꯁꯤꯕꯣ?" ꯇꯦꯝꯕꯗꯨ ꯑꯁꯨꯝꯅ ꯈꯨꯝꯂꯛꯏ, "ꯏꯕꯦꯝꯃ, ꯑꯩ ꯅꯪꯕꯨ ꯅꯨꯡꯁꯤꯖꯩ, ꯄꯥꯝꯖꯩ꯫ ꯑꯗꯨꯕꯨ ꯑꯩꯗꯤ ꯃꯇꯤꯛ ꯆꯥꯗꯕꯅꯤꯅ ꯍꯟꯗꯛ ꯃꯄꯣꯛ ꯑꯁꯤꯗꯗꯤ ꯅꯪꯕꯨ ꯂꯧꯕ ꯐꯪꯂꯔꯣꯏ꯫ ꯑꯗꯨꯅ ꯍꯌꯦꯡꯃꯨꯛꯀꯤ ꯃꯄꯣꯛꯇ ꯅꯪꯁꯦ ꯑꯩꯒꯤ ꯑꯣꯏꯕ ꯐꯪꯅꯕ ꯉꯁꯤ ꯑꯩꯅ ꯅꯪꯕꯨ ꯍꯥꯠꯂꯝꯂꯒ ꯑꯩꯁꯨ ꯊꯋꯥꯏ ꯊꯥꯒꯗꯧꯔꯤꯕꯅꯤ." ꯑꯁꯨꯝꯅ ꯍꯥꯏꯕ ꯂꯣꯏꯔꯕ ꯃꯇꯨꯡ ꯇꯦꯝꯕꯅ ꯊꯧꯔꯕ ꯊꯥꯡ ꯑꯗꯨ ꯉꯥꯡꯕꯤꯇꯣꯟꯒꯤ ꯃꯉꯛꯇ ꯊꯝꯈ꯭ꯔꯦ꯫ ꯉꯥꯡꯕꯤꯇꯣꯟꯅ ꯃꯊ꯭ꯋꯥꯏ ꯀꯟꯕꯤꯅꯕ ꯍꯥꯏꯖꯕꯗꯒꯤ ꯋꯥꯁꯛ ꯑꯃꯒꯤ ꯃꯇꯨꯡꯏꯟꯅ ꯇꯦꯝꯕꯁꯨ ꯌꯥꯔꯦ꯫ ꯋꯥꯁꯛ ꯑꯗꯨꯒꯤ ꯃꯇꯨꯡꯏꯟꯅ ꯇꯦꯝꯕꯅ ꯅꯨꯃꯤꯠ ꯑꯗꯨꯒꯤ ꯑꯍꯤꯡ ꯅꯣꯡꯌꯥꯏꯗ ꯀꯩꯔꯥꯛꯄꯒꯤ ꯌꯨꯝꯗ ꯆꯪꯁꯤꯜꯂꯒ ꯉꯥꯡꯕꯤꯇꯣꯟꯅ ꯍꯤꯞꯂꯤꯕ ꯀꯥꯗꯨꯒꯤ ꯊꯣꯡꯗꯨ ꯀꯤꯠ ꯂꯥꯎꯅ ꯅꯝꯂꯨꯕꯗ ꯊꯣꯡ ꯑꯗꯨ ꯃꯊꯟꯇ ꯍꯥꯡꯗꯣꯔꯛꯂꯦ꯫ ꯃꯗꯨꯗꯒꯤ ꯇꯦꯝꯕꯅ ꯀꯥ ꯃꯅꯨꯡꯗ ꯆꯪꯁꯤꯜꯂꯒ ꯉꯥꯡꯕꯤꯇꯣꯟꯒꯤ ꯐꯃꯥꯡꯗ ꯂꯣꯡꯈ꯭ꯔꯥꯛ ꯂꯣꯡꯅ ꯍꯤꯞꯇꯨꯅ ꯁꯤꯖꯤꯟꯅꯗꯨꯅ ꯂꯩꯔꯦ꯫ ꯅꯣꯡꯉꯥꯜꯂꯛꯄꯗ ꯇꯦꯝꯕꯅ ꯇꯧꯔꯝꯂꯤꯕ ꯃꯇꯧ ꯑꯁꯤ ꯎꯕꯗ ꯀꯩꯔꯥꯛꯄꯒꯤ ꯏꯃꯨꯡ ꯃꯅꯨꯡꯗꯣ ꯉꯛꯄꯅ ꯈꯝ ꯊꯦꯡꯈ꯭ꯔꯦ꯫ ꯀꯩꯔꯥꯛꯄꯅ ꯑꯁꯥꯎꯕ ꯐꯥꯖꯤꯜꯂꯒ ꯑꯁꯨꯝꯅ ꯍꯥꯏꯔꯛꯏ, "ꯐꯔꯦ, ꯑꯁꯤꯕ ꯃꯁꯥꯁꯤ ꯇꯣꯔꯕꯥꯟꯗ ꯐꯨꯝꯖꯤꯜꯂꯨꯔꯣ꯫" ꯀꯩꯔꯥꯛꯄꯒꯤ ꯃꯅꯥꯏꯁꯤꯡꯅ ꯃꯄꯨꯒꯤ ꯌꯥꯊꯪ ꯃꯇꯨꯡꯏꯟꯅ ꯇꯦꯝꯕꯒꯤ ꯑꯁꯤꯕ ꯃꯁꯥ ꯑꯗꯨ ꯄꯨꯔꯗꯨꯅ ꯇꯣꯔꯕꯥꯟ ꯇꯝꯅ ꯂꯥꯛꯂꯦ꯫ ꯃꯈꯣꯏ ꯃꯌꯥꯝꯅ ꯈꯣꯝ ꯇꯧꯔꯤꯉꯩꯗ ꯇꯥꯟꯖꯥ ꯌꯦꯡꯂꯒ ꯇꯦꯝꯕ ꯃꯐꯝ ꯑꯗꯨꯗꯒꯤ ꯆꯦꯟꯈ꯭ꯔꯦ꯫ ꯋꯥꯐꯝ ꯑꯁꯤ ꯇꯥꯕꯗ ꯀꯩꯔꯥꯛꯄ ꯁꯥꯎꯕꯅ ꯈꯝ ꯊꯦꯡꯈ꯭ꯔꯦ꯫ "ꯃꯁꯤ ꯄꯨꯝꯅꯃꯛ ꯑꯁꯤ ꯏꯆꯥꯅꯨꯄꯤ ꯑꯣꯛꯇꯕꯤꯅ ꯊꯣꯛꯍꯟꯕ ꯉꯥꯛꯇꯅꯤ." ꯑꯁꯤ ꯈꯜꯂꯗꯨꯅ ꯀꯩꯔꯥꯛꯄꯅ ꯃꯆꯥꯅꯨꯄꯤ ꯉꯥꯡꯕꯤꯇꯣꯟꯗ ꯑꯊꯤꯕ ꯋꯥꯍꯩꯅ ꯆꯩꯕꯤꯔꯦ꯫ ꯉꯥꯡꯕꯤꯇꯣꯟ ꯏꯀꯥꯏꯃꯟꯈ꯭ꯔꯗꯨꯅ ꯊꯣꯛꯂꯔꯕ ꯍꯥꯏꯕꯗꯨꯅꯤ ꯍꯥꯏꯗꯨꯅ ꯃꯈꯣꯡꯅ ꯊꯣꯡꯅ ꯇꯦꯝꯕ ꯂꯥꯏꯊꯛꯀꯤ ꯌꯨꯝꯗ ꯂꯥꯛꯂꯦ꯫ ꯇꯦꯝꯕꯅ ꯉꯥꯡꯕꯤꯇꯣꯟꯕꯨ ꯍꯔꯥꯎ ꯍꯔꯥꯎ ꯑꯣꯛꯆꯩ꯫ ꯑꯁꯣꯝꯗꯅ ꯀꯩꯔꯥꯛꯄꯅ ꯃꯆꯥꯅꯨꯄꯤ ꯉꯥꯡꯕꯤꯇꯣꯟ ꯁꯤꯈ꯭ꯔꯦ ꯍꯥꯏꯗꯨꯅ
ꯆꯐꯨ ꯎꯌꯥꯟ ꯊꯨꯒꯥꯏꯈꯤ꯫ ꯇꯦꯝꯕ ꯂꯥꯏꯊꯛ ꯑꯃꯗꯤ ꯉꯥꯡꯕꯤꯇꯣꯟ ꯋꯥꯅ ꯅꯪꯅ ꯄꯥꯜꯂꯛꯏ꯫ ꯅꯣꯡꯃ ꯅꯣꯡꯃꯒꯤ ꯂꯥꯏꯔꯕ ꯍꯦꯟꯖꯤꯜꯂꯛꯏ꯫ ꯇꯦꯝꯕꯅ ꯈꯜꯂꯝꯕꯗꯤ ꯀꯩꯔꯥꯛꯄꯒꯤ ꯃꯆꯥ ꯂꯧꯔꯒ ꯑꯋꯣꯡ ꯑꯋꯣꯟ ꯌꯥꯝꯅ ꯇꯝꯂꯛꯀꯅꯤ, ꯃꯗꯨꯅ ꯅꯨꯡꯉꯥꯏꯅ ꯄꯥꯟꯒꯅꯤ ꯑꯁꯤꯅꯤ꯫ ꯑꯗꯨꯕꯨ ꯑꯣꯟꯅ ꯇꯩꯅꯕ ꯉꯥꯛꯇ ꯊꯣꯛꯂꯔꯦ꯫ ꯇꯦꯝꯕꯗꯨ ꯑꯁꯨꯝꯅ ꯈꯜꯂꯤ, ꯑꯩ ꯀꯔꯤ ꯇꯧꯗꯨꯅ ꯍꯤꯡꯒꯅꯤ? ꯀꯔꯤ ꯊꯕꯛ ꯄꯥꯏꯒꯅꯤ? ꯑꯁꯨꯝꯅ ꯃꯊꯪ ꯃꯊꯪ ꯈꯜꯂꯕ ꯃꯇꯨꯡꯗ ꯃꯍꯥꯛ ꯈꯨꯠꯂꯧ ꯌꯦꯡꯕꯒꯤ ꯊꯕꯛ ꯇꯧꯔꯒꯦ ꯍꯥꯏꯅ ꯂꯦꯞꯂꯦ꯫ ꯅꯣꯡꯃ ꯇꯦꯝꯕꯅ ꯃꯤ ꯀꯅꯥ ꯑꯃꯠꯇ ꯎꯗ꯭ꯔꯤꯉꯩꯗ ꯀꯣꯝ ꯑꯃꯗ ꯉꯥꯃꯨ 10ꯃꯨꯛ ꯊꯥꯗꯔꯝꯃꯤ꯫ ꯑꯗꯨꯒ ꯀꯩꯊꯦꯜ ꯀꯥꯕꯤ ꯃꯌꯥꯝ ꯂꯥꯛꯄꯗ ꯃꯥꯅ ꯑꯁꯨꯝꯅ ꯍꯥꯏꯔꯝꯃꯤ, ꯀꯣꯝ ꯑꯁꯤꯗ ꯉꯥꯃꯨ 10 ꯁꯣꯏꯗꯅ ꯂꯩꯔꯝꯒꯅꯤ, ꯊꯥꯖꯗ꯭ꯔꯒ ꯌꯦꯡꯉꯨ꯫ ꯑꯁꯨꯝꯅ ꯍꯥꯏꯔꯝꯂꯒ ꯇꯦꯝꯕ ꯃꯐꯤ ꯇꯥꯈꯠꯂꯒ ꯀꯣꯝ ꯃꯅꯨꯡꯗ ꯀꯨꯝꯊꯈ꯭ꯔꯦ꯫ ꯅꯨꯄꯤ ꯃꯌꯥꯝꯗꯨꯁꯨ ꯇꯦꯝꯕꯒꯤ ꯃꯇꯧꯗꯨꯗ ꯃꯊꯛꯇ ꯐꯝꯗꯨꯅ ꯌꯦꯡꯂꯤ꯫ ꯇꯦꯝꯕꯅ ꯆꯥꯎꯀꯥꯟ ꯆꯥꯎꯀꯥꯟ ꯀꯥꯜꯂꯒ ꯏꯁꯤꯡ ꯃꯅꯨꯡꯗꯨꯗ ꯈꯨꯠ ꯍꯨꯝꯗꯨꯅ ꯉꯥꯃꯨ 10 ꯃꯊꯪ ꯃꯊꯪ ꯐꯥꯔꯦ꯫ ꯇꯦꯝꯕꯒꯤ ꯊꯣꯛ ꯈꯪꯖꯗꯕꯤ ꯅꯨꯄꯤꯁꯤꯡꯗꯨꯗꯤ ꯃꯍꯥꯛꯁꯤ ꯈꯨꯠꯂꯧ ꯌꯦꯡꯕ ꯍꯩꯕ ꯂꯥꯏꯒꯨꯝꯕ ꯅꯨꯄꯥꯅꯤ ꯍꯥꯏꯅ ꯉꯥꯡꯅ ꯆꯠꯈꯤꯕꯗꯒꯤ ꯃꯊꯪ ꯃꯊꯪ ꯁꯟꯗꯣꯛꯈꯤꯗꯨꯅ ꯇꯦꯝꯕ ꯄꯥꯟꯖꯤ ꯑꯍꯩꯕ ꯑꯐꯥꯎꯕ ꯑꯣꯟꯈ꯭ꯔꯦ꯫ ꯂꯩꯕꯥꯛꯅ ꯉꯥꯡꯅꯔꯛꯄꯗꯨ ꯇꯦꯝꯕꯁꯨ ꯃꯅꯥꯀꯣꯡꯅ ꯇꯥꯔꯦ꯫ ꯃꯥꯅ ꯅꯤꯡꯕ ꯊꯨꯡꯖꯔꯦ꯫ ꯃꯔꯝ ꯑꯗꯨꯅ ꯍꯤꯔꯝ ꯑꯁꯤꯗ ꯃꯍꯥꯛ ꯊꯕꯛ ꯃꯈꯥ ꯆꯠꯊꯔꯛꯂꯦ꯫ ꯅꯣꯡꯃ ꯑꯍꯤꯡ ꯅꯣꯡꯌꯥꯏ ꯑꯃꯗ ꯇꯦꯝꯕꯅ ꯀꯩꯔꯥꯛꯄꯒꯤ ꯏꯃꯨꯡꯗ ꯁꯒꯨꯜ ꯇꯧꯗꯨꯅ ꯆꯪꯂꯒ ꯑꯔꯩꯕ ꯀꯣꯜ ꯂꯤꯛ ꯄꯨꯝꯅꯃꯛ ꯍꯣꯟꯗꯣꯔꯛꯂꯦ꯫ ꯑꯗꯨꯒ ꯏꯪꯈꯣꯜꯒꯤ ꯃꯆꯤ ꯑꯃꯗ ꯂꯣꯠꯁꯤꯟꯗꯨꯅ ꯊꯅꯝꯂꯒ ꯃꯌꯨꯝꯗ ꯍꯜꯂꯛꯇꯨꯅ ꯐꯃꯨꯡꯗ ꯆꯪꯂꯒ ꯅꯨꯡꯉꯥꯏꯅ ꯀꯔꯤꯁꯨ ꯇꯧꯗꯕ ꯁꯥꯗꯨꯅ ꯇꯨꯝꯗꯨꯅ ꯂꯩꯊꯣꯛꯂꯦ꯫ ꯅꯣꯡ ꯉꯥꯜꯂꯦ꯫ ꯀꯩꯔꯥꯛꯄꯒꯤ ꯏꯃꯨꯡꯗꯒꯤ ꯁꯒꯨꯜ ꯇꯧꯗꯨꯅ ꯄꯣꯠꯆꯩ, ꯀꯣꯜ ꯂꯤꯛ ꯄꯨꯝꯅꯃꯛ ꯄꯨꯈ꯭ꯔꯦ ꯍꯥꯏꯕ ꯄꯥꯎ ꯑꯁꯤ ꯂꯩꯕꯥꯛ ꯁꯤꯟ ꯊꯨꯡꯅ ꯇꯥꯅꯔꯛꯂꯦ꯫ ꯃꯤꯌꯥꯝꯅ ꯑꯁꯨꯝꯅ ꯍꯥꯏꯅꯔꯛꯏ, ꯃꯃꯥꯛ ꯇꯦꯝꯕ ꯂꯩꯔꯤꯉꯩꯗꯕꯨ ꯀꯔꯤ ꯋꯥꯅꯤꯡꯉꯥꯏ ꯂꯩꯒꯦ? ꯇꯦꯝꯕꯗꯤ ꯆꯪꯅꯗꯦ, ꯀꯔꯝꯅ ꯋꯥꯁꯤ ꯃꯉꯣꯟꯗ ꯍꯥꯏꯔꯨꯅꯤ? ꯑꯗꯨꯕꯨ ꯀꯩꯔꯥꯛꯄꯕꯨ ꯅꯨꯡꯁꯤꯕ, ꯃꯥꯡꯈ꯭ꯔꯤꯕ ꯄꯣꯠꯆꯩꯁꯤꯡꯗꯨ ꯐꯪꯍꯟꯅꯤꯡꯕ ꯃꯌꯥꯝꯅꯗꯤ ꯃꯆꯥꯅꯨꯄꯤ ꯑꯃꯗꯤ ꯃꯃꯥꯛꯄꯨ ꯂꯧꯈꯠꯄꯤꯔꯒ ꯈꯨꯠꯂꯧ ꯌꯦꯡꯕꯗ ꯃꯃꯤꯡ ꯆꯠꯂꯕ ꯃꯃꯥꯛ ꯇꯦꯝꯕꯕꯨ ꯌꯦꯡꯍꯟꯗꯨꯅ ꯃꯥꯡꯈ꯭ꯔꯕ ꯄꯣꯠꯆꯩ ꯐꯪꯅꯕ ꯋꯥ ꯍꯧꯗꯣꯛꯏ꯫ ꯃꯃꯩꯊꯪꯗ ꯃꯈꯣꯏꯒꯤ ꯋꯥꯗꯨ ꯆꯨꯝꯃꯤ ꯈꯟꯗꯨꯅ ꯀꯩꯔꯥꯛꯄꯅ ꯏꯀꯥꯏ ꯃꯆꯥꯅꯨꯄꯤ ꯑꯃꯗꯤ ꯃꯃꯥꯛꯄꯨ ꯂꯧꯈꯠꯄꯤꯔꯦ꯫ ꯑꯗꯨꯒ ꯋꯥꯔꯝ ꯄꯨꯝꯕ ꯇꯝꯂꯦ꯫ ꯇꯦꯝꯕꯅ ꯃꯁꯥꯅ ꯂꯣꯠꯂꯝꯕ ꯄꯣꯠꯆꯩꯁꯤꯡꯗꯨ ꯃꯤꯌꯥꯝ ꯃꯃꯥꯡꯗ ꯂꯥꯏꯐꯥꯎ ꯑꯣꯏꯅ ꯐꯥꯎꯗꯣꯛꯂꯦ꯫ ꯃꯥꯅ ꯇꯥꯛꯄ ꯃꯐꯝ ꯑꯗꯨꯗ ꯊꯤꯔꯨꯕꯗ ꯄꯣꯠꯆꯩꯁꯤꯡꯗꯨ ꯑꯃꯠꯇ ꯋꯥꯠꯇꯅ ꯐꯪꯂꯦ꯫ ꯊꯧꯗꯣꯛ ꯑꯁꯤꯗꯒꯤ ꯇꯦꯝꯕ ꯑꯃꯨꯛꯀ ꯍꯦꯟꯅ ꯐꯥꯎꯗꯨꯅ ꯂꯥꯏꯅꯤ ꯍꯥꯏꯅꯈ꯭ꯔꯦ꯫ ꯃꯥꯒꯤ ꯃꯤꯡꯆꯠ ꯑꯁꯤ ꯌꯨꯝꯊꯪꯅꯕ ꯂꯩꯕꯥꯛ ꯌꯧꯅ ꯁꯟꯗꯣꯛꯈ꯭ꯔꯦ꯫ ꯑꯁꯨꯝꯅ ꯃꯇꯝ ꯈꯔ ꯍꯧꯈ꯭ꯔꯦ꯫ ꯅꯣꯡꯃ ꯇꯦꯝꯕꯅ ꯃꯥꯒꯤ ꯃꯥꯡꯒꯣꯟꯗ ꯐꯝꯗꯨꯅ ꯂꯩꯔꯤꯉꯩꯗ ꯑꯇꯣꯞꯄ ꯂꯩꯕꯥꯛꯀꯤ ꯅꯤꯡꯊꯧꯅ ꯊꯥꯔꯛꯄ ꯃꯅꯥꯏ 2 ꯈꯛꯅ ꯃꯍꯥꯛꯄꯨ ꯊꯤꯔꯛꯂꯝꯃꯤ꯫ ꯅꯤꯡꯊꯧꯒꯤ ꯍꯤ ꯌꯥꯏ ꯃꯥꯡꯈ꯭ꯔꯗꯨꯅ ꯇꯦꯝꯕꯕꯨ ꯈꯨꯠꯂꯧ ꯌꯦꯡꯕꯤꯅꯕ ꯀꯧꯔꯤ ꯍꯥꯏꯕꯁꯤ ꯅꯤꯡꯊꯧ ꯃꯅꯥꯏ 2ꯗꯨꯅ ꯇꯝꯗꯨꯅ ꯇꯥꯔꯦ꯫ ꯇꯦꯝꯕꯗꯨ ꯃꯊ꯭ꯋꯥꯏ ꯋꯥꯔꯦ꯫ ꯃꯥꯒꯤ ꯊꯣꯛꯁꯤꯡꯗꯨ ꯆꯠꯅꯕ ꯌꯥꯔꯔꯣꯏ ꯈꯜꯂꯨꯕꯗ ꯃꯥꯒꯤ ꯅꯨꯄꯤꯗ ꯏꯆꯝ ꯆꯝꯅ ꯑꯁꯨꯝꯅ ꯍꯥꯏꯔꯛꯏ, ꯈꯪꯗ꯭ꯔꯦꯗ ꯍꯟꯗꯛꯇꯤ ꯀ꯭ꯔꯣꯛ ꯀ꯭ꯔꯥꯛ ꯍꯤꯛꯊꯕꯔ ꯀꯔꯤꯅꯣ? ꯑꯁꯨꯝꯅ ꯍꯥꯏꯔꯛꯄꯗ ꯂꯥꯛꯂꯤꯕ ꯅꯤꯡꯊꯧ ꯃꯅꯥꯏ 2ꯗꯨꯗꯤ ꯃꯈꯣꯏ ꯑꯅꯤꯗ ꯑꯣꯏꯔꯕꯣꯏ ꯅꯤꯡꯗꯨꯅ ꯄꯥꯈꯠꯇꯨꯅ ꯃꯃꯤꯠ ꯐꯂꯞ ꯑꯃꯒ ꯌꯦꯡꯅꯕꯗꯨ ꯇꯦꯝꯕꯅ ꯍꯦꯛ ꯎꯔꯨꯔꯦ꯫ ꯃꯈꯣꯏ ꯑꯅꯤ ꯀꯤꯕꯅ ꯊꯛ ꯊꯛ ꯅꯤꯛꯂꯦ꯫ ꯃꯤꯇꯤꯛ ꯃꯤꯔꯧ ꯈꯪꯂꯕ ꯇꯦꯝꯕ ꯇꯟꯖꯥ ꯃꯥꯡꯍꯟꯗꯦ, ꯍꯥꯏꯔꯛꯏ ꯑꯁꯨꯝꯅ, ꯅꯈꯣꯏ ꯑꯅꯤꯅ ꯇꯧꯔꯤꯕꯗꯣ ꯑꯩ ꯂꯣꯏꯅ ꯈꯪꯏ, ꯀꯤꯒꯅꯨ, ꯀꯔꯤ ꯑꯃꯠꯇ ꯀꯤꯒꯅꯨ, ꯅꯈꯣꯏ ꯑꯅꯤꯃꯛꯄꯨ ꯑꯩꯅ ꯀꯟꯕꯤꯒꯅꯤ꯫ ꯍꯥꯏꯗꯣꯛꯎ, ꯑꯩꯉꯣꯟꯗ ꯁꯦꯡꯅ ꯍꯥꯏꯗꯣꯛꯎ꯫ ꯇꯦꯝꯕꯅ ꯑꯁꯨꯝꯅ ꯍꯥꯏꯔꯕꯗ ꯍꯨꯔꯥꯟꯕ ꯑꯅꯤꯅ ꯃꯈꯣꯏꯅ ꯅꯤꯡꯊꯧꯒꯤ ꯍꯤ ꯌꯥꯏ ꯍꯨꯔꯥꯟꯕ ꯑꯃꯗꯤ ꯃꯗꯨꯕꯨ ꯂꯣꯠꯂꯝꯕ ꯃꯐꯝ ꯄꯨꯝꯅꯃꯛ ꯇꯦꯝꯕꯗ ꯂꯣꯏꯅ ꯁꯤꯠ ꯅꯥꯟꯅ ꯍꯥꯏꯗꯣꯛꯂꯦ꯫ ꯈꯨꯗꯣꯡꯆꯥꯕ ꯐꯪꯂꯕ ꯇꯦꯝꯕ ꯍꯧꯖꯤꯛꯇꯤ ꯀꯅꯥꯕꯨꯁꯨ ꯀꯤꯕ ꯂꯩꯇ꯭ꯔꯦ꯫ ꯍꯨꯔꯥꯟꯕ ꯑꯅꯤꯗꯨꯒ ꯂꯣꯏꯅꯅ ꯅꯤꯡꯊꯧꯒꯤ ꯃꯅꯥꯛ ꯌꯧꯔꯕꯗ ꯈꯨꯠꯂꯧ ꯌꯦꯡꯕ ꯁꯥꯖꯤꯟꯅꯔꯒ ꯄꯣꯠ ꯂꯣꯠꯐꯝꯗꯨ ꯍꯥꯏꯔꯦ꯫ ꯅꯤꯡꯊꯧꯅ ꯃꯅꯥꯏ ꯈꯔ ꯊꯥꯔꯒ ꯁꯪꯒꯥꯏ ꯃꯅꯨꯡꯒꯤ ꯄꯨꯈ꯭ꯔꯤꯗ ꯊꯤꯍꯟꯕꯗ ꯄꯣꯠꯆꯩꯁꯤꯡꯗꯨ ꯑꯃꯠꯇ ꯆꯤꯠꯊꯗꯅ ꯐꯪꯂꯦ꯫ ꯃꯗꯨꯗ ꯅꯤꯡꯊꯧꯅ ꯄꯦꯜꯂꯗꯨꯅ ꯁꯅꯥ ꯂꯨꯄꯥ ꯈꯧꯖꯥꯎ ꯇꯦꯝꯕꯗ ꯃꯅꯥ ꯑꯣꯏꯅ ꯄꯤꯔꯛꯇꯨꯅ ꯇꯦꯝꯕ ꯃꯃꯥꯏ ꯄꯥꯛꯄꯗ ꯅꯠꯇꯅ ꯂꯟ ꯊꯨꯝ ꯃꯌꯥꯝꯗꯨ ꯄꯨꯔꯗꯨꯅ ꯃꯌꯨꯝꯗ ꯍꯜꯂꯛꯈꯤ꯫ ꯈꯔ ꯂꯩꯔꯒ ꯑꯇꯣꯞꯄ ꯂꯩꯕꯥꯛ ꯑꯃꯒꯤ ꯅꯤꯡꯊꯧꯅꯁꯨ ꯃꯅꯥꯏ ꯃꯁꯜ ꯊꯥꯔꯛꯇꯨꯅ ꯇꯦꯝꯕꯕꯨ ꯀꯧꯍꯜꯂꯔꯦ꯫ ꯇꯦꯝꯕꯅ ꯅꯤꯡꯊꯧꯒꯤ ꯃꯅꯥꯛ ꯌꯧꯔꯕꯗ ꯅꯤꯡꯊꯧꯅ ꯑꯁꯨꯝꯅ ꯍꯥꯏꯔꯛꯏ, ꯌꯦꯡꯕꯤꯌꯨ ꯃꯥꯏꯆꯧ, ꯑꯩꯈꯣꯏꯒꯤ ꯂꯩꯕꯥꯛ ꯑꯁꯤ ꯅꯣꯡ ꯇꯥꯗꯕ ꯀꯨꯏꯔꯛꯂꯦ꯫ ꯂꯩꯕꯥꯛ ꯃꯤꯌꯥꯝ ꯄꯨꯝꯕ ꯑꯋꯥꯕ ꯇꯥꯅꯔꯦ꯫ ꯑꯗꯨꯅ ꯃꯥꯏꯆꯧꯅ ꯏꯔꯥꯠ ꯊꯧꯅꯤ ꯇꯧꯕꯤꯔꯕꯗꯤ ꯅꯣꯡ ꯁꯣꯏꯗꯅ ꯇꯥꯒꯅꯤ, ꯑꯗꯨꯒ ꯂꯩꯕꯥꯛꯁꯨ ꯆꯥꯍꯣꯡ ꯍꯥꯍꯣꯡꯒꯅꯤ꯫ ꯑꯁꯨꯝꯅ ꯈꯟꯅꯕꯗꯒꯤ ꯃꯥꯏꯆꯧꯕꯨ ꯏꯔꯥꯠ ꯊꯧꯅꯤ ꯇꯧꯕꯤꯅꯕ ꯀꯧꯖꯕꯅꯤ꯫ ꯅꯤꯡꯊꯧꯒꯤ ꯋꯥꯁꯤ ꯇꯥꯕꯗ ꯇꯦꯝꯕ ꯄꯥꯈꯠꯄꯅ ꯂꯣꯏꯔꯦ꯫
Handakti thoklang tawduna nanthokpam leiraroi khalubada mahak awaba ma oire. Mahakna nahan makai tawrakpa minam sori mayamdu soidana phakiba tare. Sibagi chairak soidana phangba tare. Khanna Temba kari toksigi haibagi wakal tawraduna konungi mapanda leiba labuk lamhanglomda asum sathoraklami. Khara sathoklakpada komamagi mayada hangoi borobi ama he khonglakami. Madu tabada Temba khangnung hek nungairakle. Hangoina gogo khonglaga nong soidana tai haibasi magi kangkada leiba hangoina khongbadagi khangbani. Temba na harau harau ningthogi manakta changsilakle. Aduga nong tanabagi ira thongninaba pochang polam khudimak manaisingda haiduna sil langhalle. Ira thongniba loiraga Temba na ningthauda asumna hairai. Iningtho hangoi laina kubire. Nong soidana taragani. Numit humnigi manungda nong tagani. Tembagi wadu tabada ningthaudu sauna asumna hairai. Kari haibang maicho. Kari no hangoi na kubiba haibadi. Aibu karisu khangloi haiduna angangumna laknaribra. Tembadu munna khantarakpada mana haidokribasi lale haiba khangladuna chumthoknaba asumna hairai. Warobinu iningtho. Nong haibasiti hangoina kumdami hainaribani. Aduna atai laibu ira thonibagi mahuta hangoibu ira chabani. Ningthausu chummi hairaduna asawba phatharaga tumina leire. Numit humni surakle adubu atyasi tasengi. Laichin nongphai thangde nong tagadaba mande onthokpani Temba. Ngasidi phumang mangba taredo. Asumna Temba na waduna laingai tanja asida ikhang khanghaudana nong chupthangba atiyada nong manglakle nong khonglakle. Ikui kuidana amuba nongna atya sinba thungna kupsinkre. Ngaihaktanggi manungda nong kanna tarakle. Hakchangda thabada naba phauraba nong marikna akibagi masak phangna tarakle. Laibak pumnamak haraubana khamthengle. Nonglakta thoktuna jagoi sagadnarakle. Ningthongna penman khraduna Tembada sana lupa mipot mana oina pire. Asum tawdana samu maya tindorakpada mangge thenguna yaisinba yadi hainabagum angamarai khangdana tawruba khudimak mai pakpa phiral mamai chumkhalakliba Temba laithak thingba yadana phaugalakhi. Pairakpagi machangang bitonga loinana Temba mapunsi chupa nungai yaifana panki. Tanja lauba heiba midi asingba lakta chanai. Tanja khangba asingba Temba laibak ningthongna phauga sakhangbiki.